Sina Maroi Mapang. ꯉꯁꯥꯏꯒꯤ ꯃꯍꯤ ꯃꯌꯥꯝꯗꯣ ꯂꯣꯏ ꯀꯪꯉꯦ ꯃꯁꯛꯁꯤꯁꯨ ꯐꯖꯔꯦ ꯉꯥꯡꯁꯛꯅ ꯉꯥꯡꯉꯒ ꯁꯤꯗꯩꯗꯤ ꯆꯥꯕ ꯍꯧꯕ ꯌꯥꯔꯅꯤ ꯐꯖꯔꯦ 이크부 무방나 ꯃꯌꯥꯝ ꯄꯨꯟꯅ ꯑꯩꯈꯣꯏꯅ ꯈꯨꯔꯨꯝꯖꯔꯤ ꯉꯁꯤꯗꯤ ꯕꯤꯞ ꯑꯣꯏꯅ ꯄꯨꯖꯔꯦ ꯑꯗꯣ ꯕꯤꯞ ꯆꯥꯗꯕ ꯏꯆꯤꯟ-ꯏꯅꯥꯎꯁꯤꯡꯒꯤꯗꯃꯛꯇꯗꯤ ꯉꯁꯤ ꯚꯤꯗꯤꯑꯣꯁꯦ ꯉꯥꯛꯄꯤꯔꯣ ꯃꯊꯪ ꯚꯤꯗꯤꯑꯣꯗ ꯊꯦꯡꯅꯔꯁꯤ ꯑꯗꯨꯗꯤ ꯃꯇꯝ ꯃꯥꯡꯍꯟꯗꯕꯤꯗ ꯆꯥꯕ ꯍꯧꯖꯤꯜꯂꯒꯦ ꯄꯨꯡꯁꯨ ꯌꯧꯁꯟꯈ꯭ꯔꯦ ꯉꯁꯤꯁꯦ 뭐야 hawai mutuwa shinju shi Hình khả năng sụt thà đi khăn khả năng sụt thà này kamu saya ikut gimana nih
사랑 소스의 행복이요. Sao sàn vẫn sao thua kìa. Cô nó sai rồi sai rồi. Thế tôi sao mình không? Mà hí cho phải làm con đuổi nó đất. Mèo. 집이 어디다 이런 데 큰데. 그만 좀 털보자 이거 사이다가 좀. 전에 소다바이가 밥을 도운 거냐?
ꯃꯍꯤꯒ ꯌꯥꯗꯦ ꯁꯤꯗꯤ ꯑꯗꯨꯗꯤ ꯆꯥꯕꯗ ꯂꯩꯔꯝꯕꯅꯤ ꯃꯇꯥꯡꯗ ꯂꯣꯏꯁꯤꯟꯅꯕ ꯇꯧꯒꯦ ꯃꯊꯪ ꯚꯤꯗꯤꯑꯣꯗ ꯅꯨꯡꯉꯥꯏꯕ ꯑꯃ ꯐꯥꯎꯔꯒꯦ